ꯌꯥꯝꯗꯤ ꯌꯥꯝꯗꯦꯀꯣ ꯁꯤꯅ ꯄꯥꯎꯃꯤꯗ ꯐꯥꯎꯕ ꯈꯨꯠ ꯊꯥꯔꯛꯄ ꯑꯁꯤ ꯌꯥꯅꯤꯡꯗꯦ ꯑꯁꯤꯒꯨꯝꯕ ꯊꯧꯗꯣꯛ ꯑꯁꯤꯗꯒꯤ ꯑꯩꯈꯣꯏ ꯉꯁꯤ ꯊꯝꯅꯥꯄꯣꯛꯄꯤꯒꯤ ꯊꯧꯗꯣꯛꯇ ꯑꯩꯈꯣꯏ ꯄ꯭ꯔꯦꯁ ꯑꯃ ꯊꯥꯏꯒꯟꯗ ꯅꯣꯡꯃꯩꯅ ꯄꯥꯟꯕꯗꯒꯤ ꯔꯥꯖꯇ ꯂꯥꯏꯀꯠꯅꯔꯒ ꯂꯩꯖꯕꯅꯤ ꯑꯗꯨꯒꯤꯗ ꯑꯩꯈꯣꯏ ATMꯒꯤ ꯁꯥꯏꯠꯇꯒꯤ ꯑꯉꯝꯕ ꯌꯥꯝꯕ ꯌꯥꯝꯗꯕ ꯊꯤꯗꯅ ꯑꯩꯈꯣꯏ ꯃꯇꯦꯡ ꯄꯥꯡꯅꯕꯒꯤ ꯁꯦꯝ ꯁꯥꯕꯗꯨ ꯂꯣꯏꯖꯔꯦ ꯆꯠꯄꯤꯒꯗꯕ ꯃꯦꯝꯕꯔꯁꯤꯡ ꯑꯩꯈꯣꯏ ꯊꯣꯛꯄꯤꯔꯛꯑꯦ ꯃꯔꯨꯞꯀꯤ ꯁꯤꯅ ꯌꯥꯝꯗꯤ ꯌꯥꯝꯗꯦꯀꯣ ꯁꯤꯅ ꯂꯩꯕꯥꯛꯀꯤ ꯁꯦꯕꯥ ꯃꯄꯨꯡ ꯐꯥꯅ ꯇꯧꯕ ꯉꯝꯕ ꯑꯣꯏꯖꯔꯣ ꯑꯩ ꯍꯦꯟꯅ ꯍꯦꯟꯅ ꯑꯩ ꯊꯨꯅ ꯐꯕ ꯊꯨꯅ ꯐꯔꯒ ꯑꯩ ꯁꯤꯗꯒꯤ ꯍꯦꯟꯅ ꯀꯩꯅꯣ ꯇꯧꯒꯦ ꯑꯩꯈꯣꯏꯁꯨ ꯑꯃ ꯂꯥꯛꯄ ꯉꯝꯕꯒꯤ ꯇꯧꯕꯤꯗꯣ ꯏꯁꯣꯔꯅ ꯄꯤꯅꯕ ꯍꯣꯏ ꯁꯣꯏꯗꯅ ꯉꯝꯕ ꯑꯩꯁꯨ ꯊꯨꯅ ꯐꯪ ꯃꯥꯅ ꯇꯥꯔꯕꯁꯤꯡꯒꯤ ꯃꯔꯨꯞꯁꯤꯡ ATMꯅ ꯊꯝꯅꯥꯄꯣꯛꯄꯤꯗ ꯄꯥꯎ ꯂꯧꯕ ꯆꯪꯁꯤꯜꯂꯨꯕ ꯒꯥꯔꯤ ꯆꯟꯗ꯭ꯔꯒꯤ ꯑꯁꯣꯛꯄꯗ ꯃꯇꯦꯡ ꯑꯣꯏꯅꯕ ꯍꯥꯏꯗꯨꯅ ꯒ꯭ꯔꯨꯞ ꯑꯁꯤꯒꯤ ꯃꯥꯏꯀꯩꯗꯒꯤ ꯁꯦꯜꯒꯤ ꯃꯇꯦꯡ ꯈꯔ ꯇꯧꯕ ꯂꯥꯛꯆꯔꯝꯕꯅꯤ ꯑꯗꯨꯅ ꯃꯔꯨꯑꯣꯏꯅ ꯍꯥꯏꯅꯤꯡꯕꯗꯤ ꯃꯅꯤꯄꯨꯔ ꯁꯔꯀꯥꯔ ꯑꯁꯤꯅ ꯑꯁꯤꯒꯨꯝꯕ ꯄꯥꯎꯃꯤꯗ ꯐꯥꯎꯕ ꯈꯨꯠ ꯊꯥꯔꯛꯄ ꯑꯁꯤ ꯌꯥꯅꯤꯡꯗꯦ ꯑꯃꯗꯤ ꯑꯁꯤꯒꯨꯝꯕ ꯊꯧꯗꯣꯛ ꯑꯁꯤꯗꯒꯤ ꯆꯦꯛꯁꯤꯟꯅ ꯁꯦꯟꯅꯕꯤꯅꯕ ꯑꯃꯗꯤ ꯃꯇꯨꯡ ꯇꯥꯔꯛꯄꯗ ꯊꯣꯛꯍꯟꯕꯤꯒꯅꯨ ꯍꯥꯏꯅ ꯁꯔꯀꯥꯔꯒꯤ ꯃꯥꯏꯀꯩꯗꯒꯤ ꯆꯤꯡꯁꯤꯟꯖꯔꯤ